ꯑꯩꯈꯣꯏꯒꯤ ꯐꯣꯜ ꯑꯃ ꯂꯥꯛꯁꯟꯕꯗꯒꯤ ꯑꯩꯈꯣꯏ ꯂꯥꯏꯚ ꯊꯥꯔꯝꯕꯗꯣ ꯑꯩꯈꯣꯏ ꯃꯔꯛꯇ ꯇꯠꯈ꯭ꯔꯦ ꯑꯗꯣ ꯑꯩꯈꯣꯏꯒꯤ ꯍꯧꯖꯤꯛ ꯂꯩꯔꯤꯕ ꯑꯩꯈꯣꯏꯒꯤ ꯇꯤꯝꯁꯤꯗ ꯑꯩꯈꯣꯏ ꯌꯥꯝ ꯊꯨꯅ ꯑꯩꯈꯣꯏ ꯆꯪꯁꯟꯃꯤꯟꯅꯕ ꯄꯥꯝꯃꯤ ꯃꯤꯌꯥꯝꯒ ꯂꯣꯏꯅꯅ ꯍꯥꯏꯕ ꯇꯥꯔꯦ ꯑꯩꯈꯣꯏꯅ ꯂꯥꯛꯆꯔꯤꯁꯤ ꯃꯤꯌꯥꯝꯒꯤ ꯏꯟꯇꯔꯦꯁꯇ ꯂꯥꯛꯆꯕꯅꯤ ꯃꯤꯌꯥꯝꯒꯤ ꯈꯣꯜꯂꯥꯎ ꯄꯨꯔꯒ ꯂꯥꯛꯆꯕꯅꯤ ꯁꯤꯗꯩꯁꯤꯗ ꯑꯩꯈꯣꯏꯒꯤ ꯏꯆꯤꯜ ꯏꯅꯥꯎꯁꯤꯡꯅ ꯍꯦꯟꯅ ꯑꯩꯈꯣꯏ ꯏꯟꯇꯔꯦꯁ ꯂꯩꯕꯤꯔꯝꯒꯅꯤ ꯍꯥꯏꯕꯒꯤ ꯑꯩꯈꯣꯏꯒꯤ ꯑꯦꯛꯁꯄꯦꯛꯇꯦꯁꯟ ꯑꯃ ꯂꯩꯖꯕꯅꯤ ꯑꯗꯨꯒꯤ ꯑꯦꯛꯁꯄꯦꯛꯇꯦꯁꯟꯗꯣ ꯑꯩꯈꯣꯏ ꯐꯨꯜꯐꯤꯜ ꯇꯧꯃꯤꯟꯅꯗꯕ ꯇꯥꯔꯒꯗꯤ ꯑꯩꯈꯣꯏꯅ ꯑꯩꯈꯣꯏꯒꯤ ꯑꯣꯏꯕ ꯆꯪꯁꯤꯜꯂꯛꯄ ꯈꯣꯡꯖꯪꯁꯤꯡꯗ ꯑꯩꯈꯣꯏ ꯃꯥꯏ ꯄꯥꯛꯄꯗ ꯌꯥꯝꯅ ꯊꯤꯟꯊꯒꯅꯤ ꯍꯥꯏꯕꯁꯤ ꯌꯨꯗꯣ ꯃꯅꯤꯄꯨꯔꯒꯤ ꯃꯥꯏꯀꯩꯗꯒꯤ ꯃꯗꯨ ꯊꯝꯖꯒꯦ ꯑꯗꯨꯅ ꯌꯥꯔꯒꯗꯤ ꯑꯩꯈꯣꯏ ꯏꯆꯤꯜ ꯏꯅꯥꯎꯁꯤꯡ ꯑꯩꯈꯣꯏ ꯍꯧꯖꯤꯛ ꯂꯥꯛꯑꯒ ꯂꯩꯔꯦ ꯑꯗꯨꯒ ꯑꯩꯈꯣꯏꯁꯨ ꯁꯤ ꯅꯠꯇꯕ ꯏꯟꯇꯔꯦꯛꯁꯟ ꯄ꯭ꯔꯣꯒ꯭ꯔꯥꯝꯁꯤ ꯅꯠꯇꯕ ꯑꯩꯈꯣꯏꯅ ꯂꯥꯛꯏꯕꯁꯤꯒꯤ ꯄꯥꯟꯗꯝꯁꯤꯗꯤ ꯊꯨꯅ ꯑꯩꯈꯣꯏ ꯆꯪꯁꯤꯟꯗꯕ ꯌꯥꯗꯕꯅꯤꯅ ꯑꯩꯈꯣꯏꯗ ꯃꯇꯝꯁꯦ ꯂꯤꯃꯤꯠ ꯑꯣꯏꯁꯜꯂꯛꯄꯅꯤꯅ ꯍꯥꯏꯇꯥꯔꯦꯀꯣ ꯑꯩꯈꯣꯏꯗ ꯂꯤꯃꯤꯇꯦꯠ ꯃꯇꯝ ꯐꯪꯉꯛꯄ ꯑꯣꯏꯕꯅꯤꯅ ꯌꯥꯔꯤꯈꯩ ꯑꯩꯈꯣꯏꯅ ꯊꯨꯅ ꯏꯔꯥꯡꯁꯦ ꯂꯣꯏꯁꯤꯟꯅꯕ ꯍꯣꯠꯅꯔꯤꯈꯩ ꯑꯩꯈꯣꯏꯒꯤ ꯑꯩꯈꯣꯏꯕꯨ ꯉꯥꯛꯄꯤ ꯁꯦꯟꯕꯤꯔꯤꯕ ꯑꯩꯈꯣই ꯏꯆꯤꯜ ꯏꯅꯥꯎꯁꯤꯡ ꯑꯗꯒꯤ ꯑꯩꯈꯣꯏꯕꯨ ꯀꯟꯕꯤꯔꯤꯕ ꯏꯆꯤꯜ ꯏꯅꯥꯎꯁꯤꯡ ꯍꯥꯏꯕ ꯇꯥꯔꯦ ꯃꯈꯣꯏꯕꯨꯁꯨ ꯑꯩꯈꯣꯏꯅ ꯃꯤ ꯑꯇꯣꯞꯄꯅ ꯁꯥꯟꯅꯕ ꯂꯥꯡ ꯍꯥꯏꯕ ꯇꯥꯔꯦ ꯗꯤꯚꯥꯏड ꯑꯦꯟ ꯔꯨꯜ ꯄꯣꯂꯤꯁꯤꯗ ꯑꯗꯒꯤ ꯃꯈꯣꯏꯗ ꯑꯩꯈꯣꯏꯒꯤ ꯃꯔꯝ ꯆꯥꯗꯕ ꯃꯔꯥꯟ ꯀꯌꯥ ꯁꯤꯖꯤꯜꯂꯒ ꯑꯩꯈꯣꯏꯒꯤ ꯃꯔꯥꯟ ꯁꯤꯔꯒ ꯑꯩꯈꯣꯏ ꯑꯋꯥꯐꯝꯗ ꯇꯥꯒꯗꯕꯗꯒꯤ ꯑꯩꯈꯣꯏꯅ ꯀꯜꯍꯧꯗꯣꯏꯅꯤ ꯍꯥꯏꯕ ꯇꯥꯔꯦ ꯑꯗꯨꯅ ꯍꯧꯖꯤꯛ ꯏꯆꯤꯜ ꯏꯅꯥꯎꯁꯤꯡꯅ ꯑꯩꯈꯣꯏ ꯂꯥꯏꯚ ꯑꯁꯤ ꯃꯤꯌꯥꯝꯗ ꯈꯪꯍꯟꯕꯤꯌꯨ ꯑꯩꯈꯣꯏ ꯇꯠꯇꯅ ꯑꯗꯨꯃꯛ ꯊꯥꯖꯔꯛꯀꯅꯤ ꯑꯩꯈꯣꯏ ꯂꯥꯏꯚꯁꯤꯃꯗꯤ ꯑꯩꯈꯣꯏ ꯌꯥꯝ ꯇꯣꯏꯅ ꯊꯥꯗꯕ ꯌꯥꯗꯕ ꯃꯔꯝꯁꯤ ꯃꯃꯥꯡꯗ ꯍꯥꯏꯖꯈꯤꯕꯗꯨꯅꯤ ꯑꯩꯈꯣꯏꯒꯤ ꯇ꯭ꯔꯥꯟꯁꯄꯔꯦꯟꯁꯤ ꯑꯩꯈꯣꯏ ꯂꯩꯅꯕꯒꯤꯗꯃꯛꯇ ꯑꯩꯈꯣꯏ ꯍꯧꯖꯤꯛ ꯗꯦꯜꯂꯤꯗ ꯑꯩꯈꯣꯏꯅ ꯂꯥꯛꯄ ꯃꯇꯝꯗ ꯑꯩꯈꯣꯏꯒꯤ ꯑꯣꯏꯅ ꯃꯤꯅ ꯀꯣꯏꯁꯟ ꯀꯌꯥ ꯑꯃ ꯇꯧꯋꯦ ꯅꯣꯏꯅ ꯃꯐꯝ ꯑꯃꯗ ꯐꯖꯅ ꯁꯦꯇꯜ ꯇꯧꯔꯒ ꯂꯩꯇ꯭ꯔꯤꯕꯁꯤ ꯀꯔꯤꯒꯤꯅꯣ ꯍꯥꯏꯗꯅ ꯑꯩꯈꯣꯏꯅ ꯍꯧꯖꯤꯛ ꯁꯦꯇꯜ ꯇꯧꯔꯒ ꯂꯩꯇ꯭ꯔꯤꯕꯁꯤꯒꯤ ꯃꯔꯝꯗꯤ ꯑꯩꯈꯣꯏꯒꯤ ꯄꯥꯟꯗꯝꯗꯤ ꯑꯩꯈꯣꯏ ꯗꯦꯜꯂꯤꯁꯤꯗ ꯑꯩꯈꯣꯏ ꯀꯣꯏꯕ ꯂꯥꯛꯆꯕ ꯅꯠꯇꯦ ꯑꯩꯈꯣꯏꯒꯤꯗꯤ ꯑꯩꯈꯣꯏꯅ ꯇꯧꯐꯝ ꯊꯣꯛꯄ ꯁꯤꯗ ꯂꯩꯔꯤꯕ ꯃꯌꯥꯝꯁꯦ ꯌꯨꯠ ꯑꯣꯐ ꯃꯅꯤꯄꯨꯔꯅ ꯄꯥꯈꯣꯟ ꯆꯠꯂꯣꯅ ꯑꯩꯈꯣꯏꯒꯤ ꯌꯨꯠ ꯃꯌꯥꯝ ꯇꯥꯟꯅꯔꯀꯥꯟꯗ ꯃꯅꯤꯄꯨꯔ ꯃꯤꯌꯥꯝꯅ ꯆꯠꯂꯣꯅ ꯆꯠꯆꯕ ꯏꯆꯤꯜ ꯏꯅꯥꯎ ꯃꯌꯥꯝꯗꯨꯅꯤ ꯅꯨꯡꯁꯤꯗ꯭ꯔꯥ ꯏꯃꯥ ꯂꯩꯕꯥꯛꯀꯤꯗꯃꯛꯇ ꯔꯤꯄ꯭ꯔꯖꯦꯟ ꯇꯧꯕꯅꯦꯅ ꯆꯠꯈ꯭ꯔꯕ ꯑꯦꯝ ꯑꯦꯜ ꯑꯦ ꯃꯌꯥꯝꯗꯨꯅ ꯇꯧꯕꯤꯔꯛꯇꯕꯗꯤ ꯉꯁꯤ ꯗꯦꯜꯂꯤ ꯍꯥꯏꯔꯤꯕ ꯂꯝꯖꯥꯎ ꯁꯣꯔꯣꯛꯁꯤꯗ ꯀꯅꯥ ꯂꯩꯖꯗꯕꯒꯨꯝ ꯃꯃꯥ ꯃꯄꯥ ꯄꯥꯟꯗ꯭ꯔꯕ ꯂꯩꯕꯥꯛ ꯑꯃꯒꯤ ꯃꯤꯑꯣꯏꯒꯨꯝꯅ ꯉꯁꯤ ꯌꯦꯡꯉꯨ ꯂꯩꯔꯤꯕ ꯃꯤꯌꯥꯝꯁꯤꯒꯤ ꯃꯃꯥꯡꯗ ꯂꯦꯜꯂꯤꯕꯅꯤ ꯇꯥꯕꯤꯗ꯭ꯔꯕ ꯈꯣꯜꯂꯥꯎꯁꯦ ꯄꯨꯗꯨꯅ ꯑꯩꯈꯣꯏꯁꯨ ꯑꯉꯝꯕ ꯊꯥꯛꯇ ꯍꯣꯠꯅꯔꯤꯕꯅꯤ ꯑꯗꯨꯕꯨ एम एल ए सिंह उबीदबसे सिजु नुंगाइते मोइना लोइसनगेदि कैसु नते मोइना लोइसलगेदि कैसु लैबा इशु नते येंबियो सि मया लैरिबा अतोप अतोप कम्युनिटी की ममांगदा कयादा इकाइनिंगाइ ओइरबा मोंगनो यंगो हजिक लैरिसे सिदा लैरिसे मणिपुर मियामजे को अखोइगे मणिपुर मियाम युथ मियामजे यंगो सिदा तादन लैरिसे अखोइना हाइबदि मोइदा अखोइ थबक हापियु हाइबा नते मोइदा अखोइना हाइजबजे मणिपुर जे लांगिबसे अमुक्तंगदि मोइ पुनमक तौरगा अमुक्तंग इंगहनबियो सेंटर दसु लैसे बीजेपी नि मणिपुर दे लैसिसु बीजेपी नि बीजेपी अनि पुंजलगा मणिपुर जे अमुक्तंग इंगन हनबियु हाइबसे करिगिदमक्ता ताबिद्रिनो मियामगिनेना वोट कागिबा एमएलए मियामगी रिप्रेजेंटेटिव नेना मियामगी खुबीना तौरगा वोट कागिबा मोइ मियामना करिगिदमक्ता ताबिदबनो हाइबसे अचौबो वाहंगनि तौगिदबदि याइ मोइना ngमेदना तागिदबदि याइ अदुबु इतिहासतदि लेहौरनि इतिहासतदि सोइदना लेहौरनि मोइना तौगिदबा मियामसे को एंबियो हजिक लेरिबा मैमसे अदुगा अखोइ खोंजंजु हलोइ लेगनी सिदगे हेना साथि साथि खोंजंग क्यामजु चथरकनी अमदि अखोइगी इचिल इनाउसिंगना अखोइ इन्फॉर्मेशन असि यौद्रिबा अखोइगी इचिल इनाउसिंगदसु इन्फॉर्मेशन से यौहनबियु मणिपुरदसु अखोइगी खोंथांग खुदिंग सेनबियु हाइजबा तारे अखोइगी खोंथांग खुदिंग सेनबियु अखोइना करी असोइबा तौरकनी हाइबसे अखोइ सेनबियु अखोइना सोइबा तौरपा मिकुप्ता मियामना वारकपदा जुरो मणिपुरना तरामना ओक्सगनी अदुना मरम ओइरगा अखोइगी हुजिक अखोइगी सिचुएशन असि यामना लुसलकपना मरम ओइरगा मपालमदा लैबसिंगसु आइगी ngamjaba mongda
contribute ꯇꯧꯅꯕ ꯍꯣꯠꯅꯁꯤ ꯑꯗꯨꯒ ꯃꯅꯤꯄꯨꯔꯗ ꯂꯩꯕꯤꯔꯤꯕ ꯏꯆꯤꯜ ꯏꯅꯥꯎꯁꯤꯡꯅꯁꯨ ꯑꯩꯈꯣꯏ ꯀꯔꯤꯒꯨꯝꯕ ꯃꯁꯤꯒꯤ ꯈꯣꯡꯖꯪꯁꯤꯡ ꯑꯁꯤꯅ ꯏꯐꯦꯛꯇꯤꯕ ꯑꯣꯏꯔꯛꯇꯕ ꯇꯥꯔꯒꯗꯤ ꯃꯗꯨ ꯑꯩꯈꯣꯏ ꯀꯔꯤ ꯇꯧꯒꯅꯤ ꯍꯥꯏꯕꯗꯨꯁꯨ ꯑꯩꯈꯣꯏ ꯈꯟꯅꯕ ꯃꯇꯝ ꯌꯧꯔꯦ ꯑꯃꯗꯤ ꯑꯩꯈꯣꯏꯅ ꯉꯁꯤ ꯗꯦꯜꯂꯤꯗ ꯂꯥꯛꯆꯔꯤꯕꯁꯤꯒꯤ ꯃꯦꯟ ꯑꯣꯏꯕ ꯃꯔꯝꯗꯤ ꯑꯩꯈꯣꯏ ꯑꯣꯔꯒꯅꯥꯏꯖꯦꯁꯟ ꯀꯌꯥ CSO kaya amadi representative kaya ꯃꯐꯝꯁꯤꯗ ꯌꯥꯝ ꯋꯥꯅ ꯑꯩꯈꯣꯏꯅ ꯉꯁꯤ ꯋꯥꯅ ꯆꯠꯂꯤꯕ ꯁꯨꯃꯥꯏꯅ ꯆꯠꯄꯤꯈ꯭ꯔꯦ ꯆꯠꯂꯒ ꯃꯈꯣꯏꯅ ꯄꯣꯖꯤꯇꯤꯕ ꯑꯣꯏꯕ ꯔꯦꯁꯄꯣꯟꯁ ꯄꯨꯔꯛꯇꯕꯗꯨ ꯃꯗꯨ ꯀꯔꯝꯅ ꯇꯧꯔꯤꯕꯅꯣ ꯍꯥꯏꯕꯗꯨ ꯃꯗꯨ ꯑꯩꯈꯣꯏ ꯈꯪꯗꯣꯛꯆꯕ ꯂꯥꯛꯆꯕꯅꯤ ꯌꯨꯠ ꯑꯣꯐ ꯃꯅꯤꯄꯨꯔꯅ ꯃꯔꯝꯗꯤ ꯑꯩꯈꯣꯏ ꯑꯁꯨꯛ ꯋꯥꯅ ꯑꯩꯈꯣꯏꯅ ꯄꯩꯁꯥ ꯇꯤꯡꯅ ꯃꯇꯝ ꯃꯥꯡꯅ ꯑꯃꯗꯤ ꯏꯁꯥ ꯄꯨꯊꯣꯛꯑꯒ ꯂꯥꯛꯏꯕ ꯑꯩꯈꯣꯏ ꯈꯣꯡꯖꯪ ꯑꯁꯤꯒꯤ ꯑꯥꯔꯊ ꯂꯩꯔꯣꯏꯗꯣꯏ ꯑꯣꯏꯇꯥꯔꯗꯤ ꯃꯈꯥ ꯇꯥꯅ ꯗꯦꯜꯂꯤꯗ ꯆꯠꯄꯒꯤ ꯃꯊꯧ ꯇꯥꯕ꯭ꯔꯥ ꯅꯠꯇ꯭ꯔꯒ ꯇꯥꯗꯕ꯭ꯔꯥ ꯍꯥꯏꯕꯗꯨ ꯃꯗꯨꯒꯤ ꯄꯥꯎꯈꯨꯝꯗꯨ ꯃꯤꯌꯥꯝꯒꯤ ꯃꯐꯝꯗ ꯊꯝꯖꯒꯦ ꯍꯥꯏꯔꯒ ꯑꯩꯈꯣꯏ ꯍꯧꯖꯤꯛ ꯏꯆꯤꯜ ꯏꯅꯥꯎꯁꯤꯡ ꯗꯦꯜꯂꯤꯗ ꯂꯩꯕꯁꯤꯡ ꯌꯧꯁꯤꯟꯕꯤꯔꯛꯑꯣ ꯑꯗꯣ ꯑꯩꯈꯣꯏꯅ ꯂꯩꯔꯤꯕ ꯃꯐꯝꯁꯤꯗ ꯑꯃꯨꯛꯀꯁꯨ ꯍꯥꯏꯖꯒꯦ ꯑꯩꯈꯣꯏꯒꯤ ꯕ꯭ꯔꯤꯂꯥ ꯃꯟꯗꯤꯔ ꯍꯥꯏ ꯑꯩꯈꯣꯏꯒꯤ ꯍꯧꯖꯤꯛ ꯑꯩꯈꯣꯏꯅ ꯂꯩꯔꯤꯕ ꯃꯐꯝꯁꯤ ꯑꯗꯣ ꯑꯦꯅꯤ ꯏꯟꯀ꯭ꯋꯥꯏꯔꯤ ꯑꯩꯈꯣꯏ ꯇꯧꯅꯤꯡꯕ ꯂꯩꯇꯥꯔꯒꯁꯨ ꯑꯩꯈꯣꯏꯒꯤ FBꯗ ꯑꯗꯨꯝ ꯑꯩꯈꯣꯏ ꯃꯦꯁꯦꯖ ꯊꯥꯕꯤꯔꯛꯎ ꯑꯗꯨꯒ ꯑꯩꯈꯣꯏ ꯄꯨꯟꯅ ꯈꯤꯇꯪ ꯊꯨꯅ ꯍꯥꯏꯕ ꯇꯥꯔꯦ ꯈꯤꯇꯪ ꯊꯨꯅ ꯑꯩꯈꯣꯏ ꯏꯅꯤꯁꯤꯌꯦꯇꯤꯚꯁꯤꯡꯁꯦ ꯂꯧꯃꯤꯟꯅꯁꯤ ꯍꯥꯏꯕꯁꯦ ꯍꯥꯏꯖꯔꯒ ꯍꯧꯖꯤꯛꯀꯤ ꯑꯣꯏꯅ ꯑꯩꯈꯣꯏ ꯂꯥꯏꯚꯁꯦ ꯂꯣꯏꯁꯤꯟꯖꯒꯦ ꯑꯗꯨꯒ ꯃꯔꯛꯇ ꯑꯃꯨꯛ ꯑꯩꯈꯣꯏ ꯂꯥꯏꯚ ꯑꯁꯤ ꯑꯃꯨꯛ ꯊꯥꯖꯔꯛꯅꯕ ꯑꯩꯈꯣꯏ ꯁꯦꯝ ꯁꯥꯖꯒꯦ ꯍꯥꯏꯔꯒ ꯃꯤꯌꯥꯝꯗꯒꯤ ꯑꯩꯈꯣꯏ ꯀꯥꯏꯅꯅꯕ ꯌꯥꯊꯪ ꯅꯤꯖꯒꯦ ꯖꯤ ꯑꯩꯅ ꯂꯩꯔꯤꯕꯁꯦ ꯁꯩꯀꯨꯜꯒꯤ ꯃꯐꯝ ꯑꯃꯗ ꯂꯩꯔꯤꯕꯅꯤ ꯑꯗꯨꯅ ꯃꯅꯤꯄꯨꯔꯗ ꯃꯌꯥꯝꯅ ꯄꯣꯄꯤ ꯄ꯭ꯂꯥꯟꯇꯦꯁꯟ ꯄꯣꯄꯤ ꯍꯥꯏꯕꯗꯣ ꯑꯩꯈꯣꯏꯅ ꯍꯥꯏꯕ ꯊꯥꯖꯗꯦ ꯃꯐꯝ ꯑꯃꯗ ꯆꯠꯂꯕꯅꯤ ꯍꯧꯖꯤꯛ ꯑꯩ ꯂꯩꯔꯤꯕꯁꯦ ꯁꯩꯀꯨꯜꯒꯤ ꯃꯐꯝ ꯑꯃꯗ ꯄꯣꯄꯤ ꯆꯥꯎꯅ ꯄ꯭ꯂꯥꯟꯇꯦꯁꯟ ꯇꯧꯕ ꯃꯐꯝꯗ ꯑꯩ ꯏꯁꯥꯃꯛ ꯆꯠꯂ ꯐꯣꯇꯣ ꯅꯝꯂꯤꯕꯅꯤ ꯁꯤ ꯃꯌꯥꯝ ꯊꯥꯖꯕꯤꯗ꯭ꯔꯗꯤ ꯁꯤ ꯌꯦꯡꯕꯤꯌꯨ